ꯆꯞ ꯃꯥꯟꯅꯩ, ꯍꯧꯖꯤꯛꯀꯤ ꯑꯩꯒꯥꯕꯤꯕꯤꯅ ꯇꯥꯛꯄꯤꯔꯤꯕ ꯑꯗꯨꯃꯥꯏꯅ, ꯇꯥꯃꯣꯅ ꯇꯥꯛꯄꯤꯔꯤꯕ ꯑꯗꯨꯃꯥꯏꯅ ꯆꯞ ꯃꯥꯟꯅꯩ꯫ ꯑꯩꯈꯣꯏꯒꯤ ꯃꯅꯤꯄꯨꯔꯒꯤ ꯏꯂꯦꯛꯁꯟꯁꯤ, MP ꯏꯂꯦꯛꯁꯟꯁꯤ ꯏꯟꯅꯔꯒꯤꯁꯤꯒ ꯑꯥꯎꯇꯔꯒꯤꯁꯤꯒ ꯑꯅꯤꯁꯤꯗꯤ ꯄꯦꯇꯔꯟꯁꯤ ꯌꯥꯝ ꯊꯤꯅ ꯈꯦꯠꯅꯩ ꯍꯥꯏꯔꯤꯕ꯫ ꯑꯗꯨꯅ ꯊꯥꯏꯅꯗꯒꯤ ꯍꯧꯅ ꯆꯤꯡꯒꯤ ꯏꯂꯦꯛꯁꯟꯁꯤꯅ ꯇꯣꯉꯥꯟꯕ ꯃꯑꯣꯡ ꯑꯃꯅꯤ꯫ ꯆꯤꯡꯒꯤ ꯏꯂꯦꯛꯁꯟꯁꯤ ꯇꯁꯦꯡꯅ ꯍꯥꯏꯔꯒꯗꯤ ꯃꯁꯤ ꯉꯁꯥꯏꯁꯨ ꯑꯩꯒꯥꯁꯨ ꯍꯥꯏꯐꯦꯠ ꯄꯟꯕꯤꯈꯤꯕ, ꯏꯂꯦꯛꯁꯟ ꯅꯠꯇꯦ, ꯁꯦꯂꯦꯛꯁꯟꯅꯤꯒ ꯍꯥꯏꯔꯤꯁꯦ, ꯃꯁꯤ ꯊꯥꯡꯉꯩ ꯁꯦꯡꯅ ꯆꯨꯝꯃꯦ ꯍꯥꯏꯔꯤꯕ꯫ ꯃꯔꯝꯗꯤ ꯆꯤꯡꯁꯤ ꯌꯥꯝ ꯄꯥꯛ ꯆꯥꯎꯕ, ꯑꯦꯔꯤꯌꯥ ꯌꯥꯝ ꯆꯥꯎꯕ, ꯑꯗꯨꯒ ꯉꯁꯥꯏꯒꯤ ꯏꯚꯟ ꯌꯥꯝꯅ ꯄꯤꯁꯐꯨꯜ ꯑꯣꯏꯕ ꯃꯇꯝꯗ ꯐꯥꯎꯗ ꯆꯤꯡꯗ ꯈꯨꯠꯂꯥꯏ ꯄꯥꯏꯕ ꯂꯥꯜꯍꯧꯕꯁꯤꯡꯅ ꯚꯣꯠꯇ ꯏꯟꯐ꯭ꯂꯨꯌꯦꯟꯁ ꯇꯧꯔꯒ ꯍꯦꯛꯇ ꯏꯂꯦꯛꯁꯟꯁꯤꯗꯩꯁꯤꯗ ꯃꯣꯏꯅ ꯊꯥꯗꯅꯤꯡꯕ, ꯃꯣꯏꯅ ꯀꯥꯍꯟꯅꯤꯡꯕ ꯃꯤꯗ ꯇꯧꯔꯒ ꯇꯧꯕꯁꯤ ꯃꯣꯏꯒꯤꯗꯤ ꯑꯗꯨꯝ ꯇꯧ ꯂꯩꯔꯕꯅꯤ꯫ ꯃꯁꯤ ꯑꯩꯈꯣꯏ ꯁ꯭ꯋꯥꯏꯗ ꯕꯨꯠ ꯀꯦꯞꯆꯔꯤꯡ ꯀꯥꯏꯅ ꯇꯧꯔꯤꯁꯤ ꯃꯁꯤ ꯉꯔꯥꯡ ꯅꯍꯥꯟꯗ ꯁꯨꯝ ꯈꯔ ꯇꯥꯕ ꯋꯥꯅꯤ, ꯆꯤꯡꯗꯗꯤ ꯃꯁꯤ ꯅꯣꯔꯃꯦꯜꯗꯧꯅ ꯇꯧꯔꯛꯑꯕꯅꯦꯕ꯫ ꯆꯤꯡꯒꯤ ꯚꯣꯠ ꯑꯃꯠꯇ ꯏꯟꯊꯤꯖꯅ ꯚꯣꯠ ꯊꯥꯗꯕ ꯎꯏꯗꯦ꯫ ꯅꯍꯥꯟꯋꯥꯏ ꯑꯩꯈꯣꯏꯅ ꯁꯥꯔꯚꯤꯁꯇ ꯂꯩꯖꯔꯤꯉꯩꯗ ꯆꯤꯡꯗ ꯆꯠꯆꯔꯨꯏ, ꯌꯥꯝ ꯅꯨꯡꯉꯥꯏ ꯅꯨꯡꯉꯥꯏꯕ ꯏꯟꯁꯤꯗꯦꯟ ꯌꯥꯎꯏ꯫ ꯑꯩ ꯄ꯭ꯔꯤꯁꯥꯏꯗꯤꯡ ꯑꯣꯐꯤꯁꯥꯔ ꯑꯣꯏꯅ ꯆꯠꯄꯗ, "ꯑꯣꯖꯥ, ꯑꯗꯨꯝ ꯇꯨꯃꯤꯟꯅ ꯁꯤꯗ ꯄꯣꯊꯥꯕꯤꯔꯣ, ꯑꯩꯈꯣꯏ ꯊꯣꯛꯄ ꯇꯧꯖꯔꯒꯦ, ꯂꯥꯛꯄꯤꯔꯅꯨ" ꯍꯥꯏꯌꯦꯕ꯫ ꯍꯥꯏꯁꯤ ꯚꯣꯠ ꯅꯠꯇꯦ ꯍꯥꯏꯁꯦ, ꯚꯣꯠ ꯁꯨꯡꯅꯠ ꯅꯠꯇꯦ ꯍꯥꯏꯁꯦ, ꯆꯦ ꯇꯧꯔꯒ ꯕꯦꯂꯣꯠ ꯄꯦꯄꯔ ꯅꯝꯃꯤꯉꯩ ꯃꯇꯝꯗꯨꯗꯅꯤ꯫ ꯃꯗꯨ ꯊꯤꯡꯕꯤꯅꯕ ꯃꯤꯁꯨ ꯂꯩꯇꯦ, ꯀꯟꯇ꯭ꯔꯣꯜ ꯇꯧꯅꯕꯁꯨ ꯂꯩꯇꯦ꯫ ꯑꯗꯨꯅ ꯃꯇꯝꯗꯨꯗ ꯏꯂꯦꯛꯁꯟꯒꯤ ꯄꯥꯔꯁꯣꯅꯦꯜ ꯆꯠꯂꯤꯕ, ꯗ꯭ꯌꯨꯇꯤ ꯇꯥꯔꯤꯕ ꯄꯣꯂꯤꯡ ꯑꯣꯐꯤꯁꯥꯔ, ꯄ꯭ꯔꯤꯁꯥꯏꯗꯤꯡ ꯑꯣꯐꯤꯁꯥꯔ ꯃꯌꯥꯝꯁꯤꯅ ꯈꯜꯂꯤꯁꯦ, ꯆꯤꯡꯗ ꯇꯧꯔꯤꯁꯦ, ꯚꯣꯠꯁꯤ ꯁꯝꯍꯥꯎ ꯂꯣꯏꯈꯤꯕ, ꯉꯁꯥꯏ ꯆꯦ ꯆꯥꯡ ꯃꯥꯡꯗꯕ, ꯏꯔꯥꯡ ꯊꯣꯛꯇꯕ, ꯑꯗꯨ ꯇꯧꯔꯒ ꯅꯝꯅꯤꯡꯕ ꯀꯥꯡꯕꯨꯅ ꯅꯝꯃꯣꯏꯅ꯫ ꯑꯗꯨꯅ ꯃꯤꯁꯨ ꯌꯥꯝꯅ ꯊꯣꯛꯂꯛꯇꯦ꯫ ꯈꯨꯟꯗ ꯂꯩ, ꯑꯩꯈꯣꯏꯗꯤ ꯊꯕꯛ ꯁꯨꯕ ꯆꯠꯈꯤꯅ ꯃꯤ ꯑꯃꯅꯤ ꯂꯥꯛꯑꯒ ꯃꯉꯥ ꯇꯔꯨꯛꯇꯨꯅ ꯑꯗꯨꯝ ꯇꯧꯔꯒ ꯇꯧꯕꯁꯤ ꯃꯐꯝ ꯑꯌꯥꯝꯕꯗ ꯇꯧꯔꯝꯒꯅꯤ꯫ ꯃꯁꯤ ꯑꯩꯈꯣꯏꯅ ꯊꯦꯡꯅꯖꯕꯗꯁꯨ ꯃꯐꯝ ꯈꯔꯗ ꯑꯗꯨꯝ ꯇꯧꯈ꯭ꯔꯕꯅꯤ ꯃꯁꯦ꯫ ꯑꯗꯨꯅ ꯍꯥꯏꯔꯤꯕ ꯏꯂꯦꯛꯁꯟꯁꯤ ꯂꯩꯀꯥꯟꯗ ꯉꯁꯥꯏ ꯑꯩꯒꯥꯅ ꯇꯥꯛꯄꯤꯈꯤꯕ ꯑꯗꯨꯃꯥꯏꯅ ꯀꯝꯃꯨꯅꯤꯇꯤꯒꯤ ꯂꯥꯏꯟꯗ, ꯉꯁꯥꯏꯒꯤ ꯇ꯭ꯔꯥꯏꯕꯦꯜ ꯀꯝꯃꯨꯅꯤꯇꯤꯁꯤꯡꯁꯤ ꯇꯥꯡꯈꯨꯜ ꯌꯥꯎꯔꯤ, ꯀꯨꯀꯤ ꯌꯥꯎꯔꯤ ꯇꯧꯕꯁꯤꯒꯤ ꯂꯥꯏꯟꯗ ꯂꯥꯛꯀꯗ꯭ꯔꯥ ꯍꯥꯏꯕꯒꯤ ꯋꯥꯅꯤ꯫ ꯑꯗꯣ ꯍꯧꯖꯤꯛ ꯌꯥꯏꯐꯕꯅ ꯍꯪꯕꯤꯈꯤꯕ ꯑꯥꯔꯊꯔꯒ ꯍꯧꯖꯤꯛꯀꯤ ꯗꯤꯃꯤꯇ꯭ꯔꯤ ꯆꯤꯡꯕꯀ ꯉꯁꯥꯏꯒꯤ ꯑꯅꯤꯁꯤꯗ ꯇꯧꯔꯕ ꯌꯥꯏ ꯍꯥꯏꯕꯁꯤꯗꯤ ꯑꯩꯈꯣꯏꯁꯨ ꯑꯗꯨꯝ ꯊꯥꯖꯩ꯫ ꯃꯔꯝꯗꯤ ꯑꯅꯤꯁꯤꯅ ꯈꯤꯇꯪ ꯃꯌꯥꯝꯅ ꯄꯟꯅꯕꯗ ꯈꯣꯠꯅꯕꯗ ꯌꯥꯎꯏ, ꯑꯗꯒꯤ ꯑꯃꯅ ꯉꯁꯥꯏꯒꯤ ꯌꯥꯝ ꯆꯥꯎꯕ NPFꯅ ꯁꯞꯄꯣꯔꯠ ꯇꯧꯔꯤꯅꯤ꯫ NPFꯀꯤ ꯁꯞꯄꯣꯔꯠꯁꯦ ꯅꯥꯒꯥꯒ ꯀꯨꯀꯤꯒꯒꯤ ꯆꯤꯡꯒꯤ ꯚꯣꯠꯁꯤ ꯄꯨꯂꯞ ꯌꯦꯡꯕ ꯀꯥꯟꯗ ꯄꯣꯄꯨꯂꯦꯁꯟꯁꯤ ꯅꯥꯒꯥꯅ ꯍꯦꯟꯕꯗꯧꯅ ꯇꯧꯏ꯫ ꯑꯗꯨꯅ ꯅꯥꯒꯥꯁꯤꯡꯁꯤꯅ ꯇꯁꯦꯡꯅ ꯉꯁꯥꯏꯒꯤ ꯃꯣꯏꯒꯤ ꯒ꯭ꯔꯨꯞꯁꯤꯅ, ꯑꯩꯈꯣꯏꯒꯤ ꯈꯨꯠꯂꯥꯏ ꯄꯥꯏꯕ ꯅꯥꯒꯥ NSCN ꯃꯣꯏꯅ ꯁꯞꯄꯣꯔꯠ ꯇꯧꯕ ꯃꯤꯁꯤꯅ ꯑꯗꯨꯝ ꯀꯥꯔꯒ ꯂꯥꯛꯑꯦ, ꯍꯧꯖꯤꯛ ꯐꯥꯎꯗ ꯀꯥꯔꯤ꯫ ꯍꯟꯗꯛꯁꯤ ꯀꯨꯀꯤ ꯊꯣꯛꯇ꯭ꯔꯦ, ꯑꯗꯨꯕꯨ ꯀꯨꯀꯤꯒꯤ ꯃꯁꯤꯡꯁꯨ ꯌꯥꯝ ꯂꯩ꯫ ꯂꯩꯔꯤꯕ ꯀꯨꯀꯤꯁꯤꯡꯁꯤ ꯃꯣꯏꯅ ꯀꯨꯀꯤ ꯑꯃ ꯊꯣꯛꯑꯒ ꯀꯨꯀꯤ ꯄꯨꯝꯅꯃꯛꯅ ꯊꯥꯗꯕꯗ ꯅꯥꯒꯥꯗꯨꯒ ꯌꯦꯡꯅꯕ ꯀꯥꯟꯗ ꯀꯨꯀꯤꯗꯨ ꯀꯥꯗꯕ ꯌꯥꯕꯒꯤ ꯄꯣꯁꯤꯕꯤꯂꯤꯇꯤ ꯌꯥꯝ ꯋꯥꯡ ꯂꯩ꯫ ꯀꯨꯀꯤꯗ ꯅꯠꯇꯦ, ꯃꯩꯇꯩꯒꯤꯁꯨ ꯃꯌꯥꯝ ꯑꯃ ꯌꯥꯎꯔꯤꯗꯅ, ꯁꯨꯒꯅꯨꯗꯩ ꯀꯔꯤꯗꯩꯒ ꯌꯥꯎꯔꯤꯕ, ꯖꯤꯔꯤꯗꯒ ꯇꯧꯔꯤꯕ꯫ ꯑꯗꯨꯅ ꯃꯣꯏꯒꯤ ꯗꯥꯏꯅꯥꯃꯤꯛꯁꯤ ꯀꯩꯅꯣꯝꯅꯦꯕ꯫ ꯑꯗꯨꯅ ꯃꯁꯤꯗ ꯀꯨꯀꯤꯅ ꯊꯣꯔꯛꯇ꯭ꯔꯤꯁꯤ ꯇꯁꯦꯡꯕꯗꯤ ꯏꯔꯥꯡꯁꯤꯒꯤ ꯃꯔꯝ ꯉꯥꯛꯁꯨ ꯅꯠꯇꯦ꯫ ꯀꯨꯀꯤꯒꯤ ꯊꯣꯛꯎꯕ ꯀꯥꯟꯗ ꯀꯨꯀꯤꯒꯤ ꯀꯦꯟꯗꯤꯗꯦꯠꯁꯤꯅ ꯀꯥꯕ ꯌꯥꯕꯒꯤ ꯄ꯭ꯔꯣꯁꯄꯦꯛꯇꯨ ꯈꯔ ꯅꯦꯝꯕꯗꯩ ꯊꯣꯔꯛꯇꯕ ꯑꯣꯏꯕꯁꯨ ꯌꯥꯏ꯫ ꯑꯗꯨꯅ ꯂꯩꯔꯤꯕ ꯀꯨꯀꯤ ꯃꯌꯥꯝꯁꯤ ꯚꯣꯠ ꯈꯔ ꯑꯃꯅ ꯕꯣꯏꯀꯣꯠ ꯇꯧꯅꯤ ꯍꯥꯏ ꯃꯣꯏ ꯑꯦꯁꯣꯁꯤꯌꯦꯁꯟ, ꯑꯗꯒꯤ ꯏꯚꯟ ꯇꯧꯗ꯭ꯔꯦꯅ ꯈꯜꯂꯣ, ꯇꯧꯗꯕ ꯈꯔꯗꯨ ꯉꯁꯥꯏꯒꯤ ꯚꯣꯠꯇꯨ ꯆꯥꯏꯈꯥꯏꯕꯁꯨ ꯌꯥꯏ꯫ ꯃꯔꯝꯗꯤ ꯒ꯭ꯔꯨꯞ ꯑꯃꯅ ꯍꯥꯏꯔꯒ, ꯑꯟꯗꯔꯒ꯭ꯔꯥꯎꯟꯒꯤ ꯒ꯭ꯔꯨꯞ ꯑꯃꯅ ꯍꯥꯏꯔꯒ ꯃꯣꯏ ꯄꯨꯂꯞ ꯏꯟꯅꯤ ꯍꯥꯏꯕꯁꯨ ꯏꯅꯤꯡꯉꯥꯏ ꯂꯩꯇꯦ꯫ ꯑꯗꯨꯕꯨ ꯄꯨꯟꯅ ꯌꯦꯡꯕꯗꯗꯤ ꯉꯁꯥꯏꯒꯤ ꯍꯥꯟꯅ ꯆꯠꯊꯔꯛꯏꯕ ꯁꯨꯝ ꯇ꯭ꯔꯦꯗꯤꯁꯟꯁꯤ ꯌꯦꯡꯕ ꯀꯥꯟꯗꯗꯤ ꯍꯧꯖꯤꯛ ꯍꯧꯖꯤꯛ ꯈꯨꯠꯂꯥꯏ ꯄꯥꯏꯕ ꯂꯥꯜꯍꯧꯂꯨꯞ ꯑꯆꯧꯕ NSCN, ꯍꯧꯖꯤꯛ NPF ꯍꯥꯏꯕ ꯇꯥꯔꯦ, NPFꯅ ꯁꯄꯣꯔꯠ ꯇꯧꯔꯤꯕ ꯀꯦꯟꯗꯤꯗꯦꯠꯁꯦ, ꯃꯁꯤ ꯁꯨꯝ ꯇ꯭ꯔꯦꯗꯤꯁꯟ ꯄꯔꯝꯄꯔꯥ ꯃꯥꯏ ꯀꯩꯅꯣꯗꯨ ꯌꯦꯡꯉꯒꯗꯤ ꯃꯥꯅ ꯀꯥꯐꯝ ꯊꯣꯛꯏ꯫ ꯑꯗ ꯍꯧꯖꯤꯛ ꯀꯣꯡꯒ꯭ꯔꯦꯁꯀꯤ ꯀꯦꯟꯗꯤꯗꯦꯠꯁꯤꯅ ꯀꯜꯂꯛꯏꯁꯤꯅ ꯉꯁꯥꯏꯒꯤ ꯚꯦꯂꯤꯒꯤ ꯂꯝ ꯈꯔ, ꯑꯩꯈꯣꯏꯒꯤ ꯀꯛꯆꯤꯡꯒꯨꯝꯕ, ꯀꯔꯤꯒꯨꯝꯕ ꯁꯨꯒꯅꯨꯒꯨꯝꯕ ꯆꯤꯡꯗ ꯚꯣꯠ ꯊꯥꯗꯔꯤꯕ ꯀꯥꯡꯕꯨꯁꯤꯡꯁꯤꯗꯗꯤ ꯉꯁꯥꯏꯒꯤ ꯑꯦꯟꯇꯤ ꯏꯁꯇꯥꯕ꯭ꯂꯤꯁꯃꯦꯟ ꯍꯥꯏꯒꯗ꯭ꯔꯥ, ꯃꯣꯏꯁꯤ ꯀꯣꯡꯒ꯭ꯔꯦꯁꯀꯤ ꯀꯦꯟꯗꯤꯗꯦꯠꯁꯤ ꯈꯔ ꯀꯟꯅ ꯂꯥꯛꯄ ꯌꯥꯏ ꯍꯥꯏꯅ ꯃꯗꯨꯅꯤ ꯃꯌꯥꯝꯅ ꯄꯥꯅꯔꯤꯁꯦ꯫ ꯑꯗꯨꯒ ꯏꯔꯥꯡꯁꯤꯗꯤ ꯇꯁꯦꯡꯅ ꯍꯥꯏꯔꯕꯗ ꯉꯁꯥꯏ ꯑꯩꯒꯥꯅ ꯇꯥꯛꯄꯤꯕ ꯑꯗꯨꯃꯥꯏꯅ ꯚꯥꯏꯑꯣꯂꯦꯟꯁꯁꯦ ꯑꯩꯈꯣꯏ ꯊꯣꯛꯍꯟꯅꯤꯡꯗꯦ꯫ ꯑꯗꯣ ꯊꯣꯔꯛꯇꯕꯁꯨ ꯌꯥꯏ꯫ ꯌꯥꯏꯗꯤ ꯆꯤꯡꯗ ꯇꯧꯕꯁꯦ ꯃꯤꯁꯤꯡꯁꯤ ꯈꯪꯉꯦꯕ꯫ ꯑꯗꯨꯅ ꯀꯅꯥꯁꯨ ꯚꯣꯠꯁꯦ ꯑꯇꯇꯥꯏ ꯅꯠꯇꯦ꯫ ꯑꯗꯨꯅ ꯃꯥꯏ ꯃꯥꯏ ꯇꯧꯔ ꯈꯨꯠꯂꯥꯏ ꯄꯥꯏꯕꯗꯨꯒꯤ ꯃꯥꯌꯣꯛꯇ ꯆꯣꯡꯊꯣꯛꯇꯨꯅ ꯑꯩ ꯄ꯭ꯔꯤꯟꯁꯤꯄꯜꯅꯤ ꯀꯥꯏꯅ ꯀꯅꯥꯝ ꯇꯧꯗꯦ꯫ ꯑꯗꯨꯅ ꯂꯝ ꯈꯨꯠꯂꯥꯏ ꯄꯥꯏꯕꯅ ꯗꯣꯃꯤꯅꯦꯠ ꯇꯧꯕ ꯖꯒꯥ ꯈꯔꯗ ꯉꯁꯥꯏꯒꯤ ꯃꯣꯏꯒꯤꯗꯨꯗ ꯃꯌꯥꯝꯗꯨ ꯋꯥ ꯑꯝꯇ ꯉꯥꯡ ꯉꯝꯃꯔꯣꯏ꯫ ꯑꯇꯣꯞꯄ ꯑꯦꯔꯤꯌꯥ ꯑꯃꯗ ꯑꯇꯣꯞꯄ ꯈꯨꯠꯂꯥꯏ ꯄꯥꯏꯕ ꯒ꯭ꯔꯨꯞ ꯑꯃꯅ ꯅꯠꯇ꯭ꯔꯒ ꯀꯅꯥꯒꯨꯝꯕ ꯄꯋꯥꯔꯐꯨꯜ ꯑꯣꯏꯕ ꯑꯃꯅ ꯇꯧꯕꯗ ꯀꯅꯥꯁꯨ ꯋꯥ ꯉꯥꯡꯉꯣꯏ꯫ ꯑꯗꯨꯅ ꯆꯤꯡꯗ ꯍꯤꯡꯁꯥ ꯄꯪꯊꯣꯛ ꯊꯣꯛꯇꯕꯁꯦ, ꯑꯗꯨꯕꯨ ꯊꯣꯛꯄ ꯌꯥꯎꯏ, ꯕꯣꯝ ꯄꯣꯈꯥꯏꯕ ꯀꯩ ꯃꯣꯏ ꯃꯁꯦꯟ ꯈꯠꯅꯔꯛꯑꯒꯗꯤ꯫ ꯑꯗꯨꯅ ꯃꯗꯨꯗꯤ ꯇꯝꯕꯗꯤ ꯉꯝꯗꯦ꯫ ꯑꯗꯨꯕꯨ ꯑꯌꯥꯝꯕ ꯃꯇꯝꯗ ꯍꯧꯖꯤꯛ ꯇꯧꯔꯤꯕ ꯑꯩꯈꯣꯏꯒꯤ ꯚꯣꯠ, ꯑꯩꯈꯣꯏꯒꯤ ꯔꯤꯒꯤꯡꯒ ꯍꯥꯏꯔꯤꯕ, ꯑꯇꯩ ꯑꯇꯩ ꯇꯧꯔꯤꯕ, ꯁ꯭ꯋꯥꯏꯗ ꯇꯧꯔꯤꯕ ꯑꯟꯂꯣꯐꯨꯜ ꯑꯩꯈꯣꯏꯅ ꯃꯌꯥꯝꯗ ꯇꯧꯒꯗꯕꯅꯤ ꯀꯥꯏꯅ, ꯔꯤꯄꯣꯜ ꯇꯧꯒꯗꯕꯅꯤ ꯀꯥꯏꯅ ꯍꯥꯏꯅꯔꯤꯕ ꯄꯣꯠꯁꯤꯡꯁꯦ ꯆꯤꯡꯗꯗꯤ ꯑꯗꯨꯝ ꯇꯧꯔꯒ ꯂꯥꯛꯄ ꯄꯣꯠꯅꯦꯕ꯫ ꯑꯗꯨꯅ ꯃꯁꯤꯗꯩꯁꯤꯗ ꯉꯁꯥꯏꯒꯤ ꯈꯨꯠꯂꯥꯏ ꯄꯥꯏꯕꯅ, ꯑꯗꯒꯤ ꯄꯩꯁꯥ ꯄꯥꯏꯕꯅ, ꯑꯗꯒꯤ ꯃꯤꯆꯪ ꯂꯩꯕꯗꯨꯅ ꯇꯧꯔꯒ ꯑꯗꯨꯝ ꯅꯝꯗꯅ ꯚꯣꯠꯁꯤ ꯊꯥꯗꯈ꯭ꯔꯒ ꯂꯣꯏꯁꯤꯟꯈ꯭ꯔꯒ ꯑꯗꯨꯝ ꯇꯣꯛꯈꯤꯗꯧꯕ ꯃꯥꯜꯂꯤ꯫ ꯑꯗꯨꯒ ꯃꯗꯨꯅꯁꯨ ꯐꯁꯨ ꯐꯩ꯫ ꯑꯗꯨꯒ ꯏꯔꯥꯡ ꯐꯂꯥꯡꯁꯤꯗꯤ ꯑꯩꯈꯣꯏꯅꯁꯨ ꯌꯥꯝꯅ ꯊꯣꯛꯍꯟꯅꯤꯡꯗ꯭ꯔꯦ꯫ ꯍꯧꯖꯤꯛ ꯂꯩꯔꯤꯕ ꯐꯤꯕꯝꯁꯤꯗꯗꯤ ꯃꯅꯤꯄꯨꯔꯗ ꯐꯔꯗꯔ ꯚꯥꯏꯑꯣꯂꯦꯟꯁ ꯊꯣꯛꯄꯁꯦ ꯑꯩꯈꯣꯏ ꯄꯥꯝꯗ꯭ꯔꯦ ꯍꯥꯏꯔꯤꯕ꯫ ꯑꯗꯨꯅ ꯍꯧꯖꯤꯛꯀꯤ ꯏꯕꯨꯡꯉꯣꯅ ꯍꯪꯕꯤꯔꯤꯕ ꯀꯣꯏꯁꯟꯗꯨꯗ ꯑꯅꯤꯗꯨꯒꯤ ꯃꯔꯛꯇ ꯊꯤꯅꯕ ꯌꯥꯏ꯫ ꯑꯗꯨꯒ ꯍꯧꯖꯤꯛ ꯍꯥꯏꯔꯤꯁꯤꯅꯤ, ꯅꯥꯒꯥ ꯉꯥꯛꯇꯅꯤꯅ ꯑꯅꯤꯃꯛꯁꯤ ꯅꯥꯒꯥꯒꯤ ꯚꯣꯠꯇꯨ ꯑꯩꯈꯣꯏꯒꯤ ꯆꯤꯡꯗ ꯇꯥꯡꯈꯨꯜꯁꯤꯡꯗꯨ ꯌꯦꯟꯅꯗꯣꯔꯤ꯫ ꯌꯦꯟꯅꯔꯒꯁꯨ ꯍꯧꯖꯤꯛꯀꯤ ꯈꯨꯠꯂꯥꯏ ꯄꯥꯏꯕꯗꯨꯅ ꯁꯞꯄꯣꯔꯠ ꯇꯧꯔꯛꯄꯁꯦ, ꯃꯁꯤꯗꯩꯁꯤꯗ ꯃꯣꯏꯗꯤ ꯃꯤ ꯚꯣꯠ ꯊꯥꯗꯕ ꯐꯪꯉꯣꯏꯗꯣꯏꯅꯦꯕ꯫ ꯚꯣꯇꯔꯁꯤꯡꯁꯦ ꯀꯅꯥꯝꯇ ꯚꯣꯠ ꯊꯥꯗꯔꯣꯏꯗꯣꯏꯅꯤ, ꯈꯔꯗꯨꯅ ꯂꯣꯏ ꯊꯥꯗꯗꯣꯏꯅꯤ꯫ ꯑꯗꯨꯅ ꯕꯨꯠ ꯀꯦꯞꯆꯔꯤꯡ ꯍꯥꯏꯁꯤ ꯇꯁꯦꯡꯅꯗꯤ ꯃꯁꯤ ꯃꯣꯏꯗꯗꯤ ꯅꯣꯔꯃꯦꯜꯅꯦꯕ꯫ ꯑꯗꯨꯅ ꯁꯤꯒꯤ ꯄꯦꯇꯔꯟꯁꯤꯗ ꯂꯥꯛꯑꯒꯗꯤ ꯍꯧꯖꯤꯛꯀꯤ ꯍꯥꯏꯔꯤꯕ BJPꯅꯁꯨ ꯁꯞꯄꯣꯔꯠ ꯇꯧꯔꯦ, ꯈꯨꯠꯂꯥꯏ ꯄꯥꯏꯕꯅꯁꯨ ꯁꯞꯄꯣꯔꯠ ꯇꯧꯔꯦ, ꯑꯗꯨꯒ ꯃꯣꯏꯒꯤ ꯑꯆꯧꯕ ꯅꯥꯒꯥꯒꯤ ꯐꯣꯔꯁꯇꯨꯅꯁꯨ ꯁꯞꯄꯣꯔꯠ ꯇꯧꯔꯦ, ꯃꯥꯒꯤꯁꯨ ꯆꯥꯟꯁꯇꯤ ꯑꯗꯨꯝ ꯐꯖꯕ꯭ꯔꯥ ꯍꯥꯏꯅ ꯈꯜꯂꯦ꯫ ꯑꯗꯨꯒ ꯊꯤꯅꯕꯗꯤ ꯍꯧꯖꯤꯛꯀꯤ ꯍꯥꯏꯔꯤꯕ ꯑꯅꯤꯗꯨꯗ ꯂꯥꯛꯀꯅꯤ꯫ ꯁꯤ ꯃꯌꯥꯝꯅ ꯄꯥꯅꯕꯅꯦ꯫ ꯑꯗ ꯑꯩꯈꯣꯏꯃꯛꯅ ꯆꯠꯇꯅ ꯀꯣꯏꯆꯠ ꯆꯠꯇꯅ ꯃꯗꯨ ꯌꯥꯎꯔꯨꯕ ꯅꯠꯇ꯭ꯔꯕꯅꯤꯅ ꯆꯞ ꯆꯥꯅ ꯍꯥꯏꯕꯗꯤ ꯉꯝꯗ꯭ꯔꯦ꯫ ꯑꯗꯨꯒ ꯚꯥꯏꯂꯦꯟꯁꯇꯤ ꯑꯩꯒꯥꯅ ꯉꯁꯥꯏ ꯇꯥꯛꯄꯤꯈꯤꯕꯗꯨꯅꯤ, ꯇꯝꯕꯗꯤ ꯉꯝꯗꯦ, ꯊꯣꯛꯇꯕꯗꯤ ꯑꯣꯏꯁꯅꯨ꯫ ꯑꯗꯨꯒ ꯁꯨꯝ ꯀꯩꯅꯣ ꯇꯧꯕꯗ ꯄꯪꯊꯣꯛ ꯊꯣꯛꯅꯤꯡꯉꯥꯏꯁꯨ ꯑꯣꯏꯗꯕ꯭ꯔꯥ ꯍꯥꯏꯅ ꯈꯜꯂꯦ ꯑꯩꯒꯤ ꯃꯣꯠꯇ꯫ Thank you. ꯊꯥꯒꯠꯆꯔꯤ ꯑꯣꯖꯥ ꯔꯇꯟꯕꯨ꯫ ꯑꯩꯈꯣꯏꯒꯤ ꯄꯪꯊꯣꯛ ꯊꯣꯛꯍꯟꯅꯤꯡꯗꯕ ꯍꯥꯏꯇꯥꯔꯦ, ꯊꯣꯛꯇꯕ ꯑꯣꯏꯕꯁꯨ ꯌꯥꯏ ꯍꯥꯏꯕꯤꯕꯅꯤ꯫ ꯊꯥꯒꯠꯆꯔꯤ꯫ ꯑꯩ ꯗꯥꯏꯂꯣꯒꯀꯤ ꯃꯀꯛꯄꯗ ꯑꯩ ꯑꯣꯖꯥ ꯔꯇꯟ ꯀꯨꯃꯥꯔꯗ ꯑꯃꯨꯛ ꯂꯥꯛꯆꯒꯦ꯫ ꯑꯣꯖꯥ, ꯑꯩꯈꯣꯏꯒꯤ ꯃꯃꯥꯡꯗ ꯑꯩꯈꯣꯏꯒꯤ ꯌꯦꯡꯈꯤ ꯃꯇꯝꯗ, ꯑꯩꯈꯣꯏꯒꯤ ꯃꯃꯥꯡꯒꯤ ꯇ꯭ꯔꯦꯟꯁꯤꯡ ꯏꯂꯦꯛꯁꯟ ꯌꯦꯡꯈꯤ ꯃꯇꯝꯗ, ꯔꯤꯁꯦꯟꯠꯂꯤ ꯍꯟꯗꯛꯀꯤ ꯑꯩꯈꯣꯏꯒꯤ ꯏꯟꯅꯔ ꯄꯥꯡꯊꯣꯛꯈꯤꯕ, ꯑꯍꯥꯟꯕ ꯐꯦꯁ ꯄꯥꯡꯊꯣꯛꯈꯤꯕ ꯌꯦꯡꯕ ꯃꯇꯝꯗ, ꯍꯌꯦꯡ ꯑꯔꯣꯏꯕ ꯁꯦꯀꯦꯟ ꯐꯦꯁ ꯄꯥꯡꯊꯣꯛꯀꯗꯧꯔꯤꯕ ꯀꯣꯟꯁꯇꯤꯇ꯭ꯌꯨꯑꯦꯟꯁꯤ ꯃꯌꯥꯝꯁꯤꯗꯒꯤ ꯑꯩꯈꯣꯏ ꯚꯣꯇꯔꯁꯤꯡꯅ ꯊꯣꯛꯂꯛꯀꯗꯣꯏꯁꯦ, ꯍꯥꯏꯗꯤ ꯃꯣꯏꯗꯤ ꯆꯥꯎꯔꯥꯛꯄ ꯑꯃꯁꯨ ꯈꯪꯉꯕꯅꯤ ꯑꯩꯈꯣꯏ ꯃꯅꯤꯄꯨꯔꯒꯤ ꯃꯇꯥꯡꯗ, ꯃꯅꯤꯄꯨꯔꯒꯤ ꯏꯁꯨꯒꯤ ꯃꯔꯝꯗ, ꯃꯅꯤꯄꯨꯔꯗ ꯀꯃꯥꯏꯅ ꯏꯂꯦꯛꯁꯟ ꯇꯧꯈꯤ ꯍꯥꯏꯕ ꯃꯌꯥꯝ ꯑꯃ ꯅꯣꯂꯦꯖ ꯂꯩꯔꯕꯅꯤ꯫ ꯃꯁꯤꯅ ꯃꯔꯝ ꯑꯣꯏꯔꯒ ꯚꯣꯇꯔꯁꯤꯡꯒꯤ ꯇꯔꯟ ꯑꯥꯎꯠꯀꯤ ꯆꯥꯡꯁꯦ ꯐꯥꯔꯁ ꯐꯦꯁꯇꯒꯤ ꯍꯦꯟꯅ ꯌꯥꯝꯅ ꯊꯣꯛꯂꯛꯀꯗꯕ ꯃꯥꯟꯕ꯭ꯔꯥ ꯑꯣꯖꯥꯒꯤ ꯃꯣꯠꯇ, ꯅꯠꯇ꯭ꯔꯒ ꯍꯥꯃꯨ ꯍꯥꯃꯨ ꯑꯗꯨꯝ ꯑꯣꯏꯒꯅꯦꯅ ꯈꯟꯕꯤꯕ꯭ꯔꯥ? ꯚꯣꯇꯔ ꯇꯔꯟ ꯑꯥꯎꯠꯁꯦ ꯉꯁꯥꯏ ꯍꯥꯏꯁꯤꯅꯤ, ꯆꯤꯡꯗ ꯇꯧꯔꯤꯕ ꯚꯣꯠꯁꯦ, ꯍꯧꯖꯤꯛ ꯍꯥꯏꯕꯤꯔꯤꯕ ꯑꯩꯈꯣꯏꯅ ꯈꯟꯅꯔꯤꯕ ꯐ꯭ꯔꯤ ꯑꯦꯟ ꯐꯦꯌꯥꯔ ꯍꯥꯏꯗꯣ, ꯑꯗꯨꯗꯤ ꯁꯨꯡꯑꯣꯏ ꯑꯣꯏꯗꯦꯕ꯫ ꯆꯤꯡꯗ ꯚꯣꯇꯔ ꯑꯃ ꯐꯥꯎꯕ ꯚꯣꯠ ꯊꯥꯗꯐꯝ ꯄꯣꯂꯤꯡ ꯁ꯭ꯇꯦꯁꯟꯗ ꯚꯣꯇꯔ ꯑꯃ ꯐꯥꯎꯕ ꯊꯣꯛꯂꯛꯇꯦ꯫ ꯃꯤ ꯃꯉꯥ ꯇꯔꯨꯛꯈꯛ ꯊꯣꯛꯂꯛꯑꯒ ꯃꯉꯥ ꯇꯔꯨꯛꯇꯨꯅ ꯑꯗꯨꯝ ꯇꯧꯔꯒ ꯑꯇꯩꯗꯨꯅ ꯄꯥꯝ ꯌꯥꯟꯕꯅꯤ ꯈꯪꯗꯦ, ꯁꯤꯡ ꯆꯟꯕꯅꯤ ꯈꯪꯗꯦ, ꯀꯔꯤꯝꯇ, ꯑꯗꯨꯒ ꯚꯣꯠꯇꯨ ꯂꯣꯏꯁꯤꯟꯕ ꯉꯥꯛꯇꯅꯦꯕ꯫ ꯑꯗꯣ ꯚꯣꯠ ꯊꯥꯗꯕꯒꯤ ꯆꯥꯡꯗꯤ 90% ꯌꯧꯗꯣꯏꯅꯦꯕ꯫ ꯑꯗꯩ ꯃꯁꯤꯗꯤ 100% ꯊꯥꯗꯕ ꯌꯥꯔꯣꯏ, 90ꯗꯤ ꯍꯦꯟꯕ ꯌꯥꯔꯣꯏ ꯀꯥꯏꯅ ꯃꯗꯨꯗ ꯄ꯭ꯔꯤꯁꯥꯏꯗꯤꯡ ꯑꯣꯐꯤꯁꯥꯔꯗꯨꯒ ꯈꯠꯅꯗꯅ ꯑꯩꯈꯣꯏ ꯊꯥꯗꯔꯒꯦ ꯑꯗꯨꯃꯥꯏꯅ ꯇꯧꯕ ꯉꯥꯛꯇꯅꯤ꯫ ꯁꯤꯅꯦꯕ ꯆꯤꯡꯗ ꯇꯧꯔꯤꯕ ꯏꯂꯦꯛꯁꯟꯁꯦ꯫ ꯑꯗꯨꯅ ꯍꯌꯦꯡ ꯇꯧꯗꯣꯔꯤꯕ ꯏꯂꯦꯛꯁꯟꯁꯤꯁꯨ ꯃꯐꯝ ꯂꯣꯏꯅꯃꯛꯇ ꯑꯗꯨꯅꯦꯕ꯫ ꯑꯗꯣ ꯀꯅꯥꯒꯨꯝꯕ ꯌꯥꯝꯅ ꯑꯩꯈꯣꯏꯒꯤ ꯈꯔ, ꯀꯔꯤ ꯍꯥꯏꯅꯤ, ꯑꯔꯕꯥꯟ ꯁꯦꯟꯇꯔ, ꯑꯩꯈꯣꯏ ꯎꯈ꯭ꯔꯨꯜꯒꯤ ꯍꯦꯛ ꯄ꯭ꯔꯣꯄꯔ ꯇꯥꯎꯟꯒꯨꯝꯕꯗ ꯆꯨꯔꯥꯆꯥꯟꯄꯨꯔꯒꯤ ꯑꯦꯅꯤ ꯇꯥꯎꯟꯒꯨꯝꯕꯗ ꯑꯩꯒꯤ ꯐꯖꯅ ꯁꯦꯀ꯭ꯌꯨꯔꯤꯇꯤꯒ ꯃꯇꯤꯛ ꯆꯥꯅ ꯂꯩꯕ, ꯑꯗꯒꯤ ꯚꯣꯇꯔꯁꯤꯡꯗꯨꯁꯨ ꯈꯤꯇꯪ, ꯑꯗꯨꯒꯨꯝꯕ ꯖꯒꯥꯁꯤꯡꯗꯨꯗꯒꯗꯤ ꯈꯤꯇꯪ ꯉꯁꯥꯏꯒꯤ ꯇꯧꯒꯗ꯭ꯔꯥ? ꯑꯗꯨꯒ ꯌꯥꯝꯅ ꯔꯤꯃꯣꯠ ꯑꯦꯔꯤꯌꯥꯗ ꯉꯁꯥꯏ ꯇꯥꯃꯣꯅꯒ ꯇꯥꯛꯄꯤꯈꯤꯕꯗꯣ, ꯃꯗꯨꯗ ꯆꯪꯈꯤꯕ ꯁꯦꯀ꯭ꯌꯨꯔꯤꯇꯤꯁꯨ ꯂꯣꯏꯈ꯭ꯔꯒ ꯂꯣꯏꯔꯦ, ꯍꯜꯂꯛꯑ ꯂꯣꯏꯔꯦ, ꯚꯣꯠ ꯅꯨꯃꯤꯠ ꯅꯤꯅꯤꯒꯤ ꯃꯃꯥꯡꯗ ꯆꯠꯈ꯭ꯔꯕꯅꯦꯕ꯫ ꯃꯗ ꯇꯨꯝꯐꯝ ꯆꯥꯐꯝ ꯈꯪꯗꯅ ꯂꯩꯔꯒ ꯃꯗꯨꯗꯒ ꯚꯣꯠꯇ ꯀꯥꯞꯊꯔꯦ ꯈꯣꯠꯅꯔꯦ, ꯂꯣꯏꯕꯨ ꯂꯣꯏꯈ꯭ꯔꯗꯤ ꯂꯣꯏꯔꯦ꯫ ꯍꯥꯏꯔꯤꯕ ꯚꯣꯠꯇꯨꯗ ꯏꯔꯥꯡ ꯃꯆꯥ ꯑꯃ ꯇꯧꯕꯗꯨ ꯔꯤꯄꯣꯔꯠ ꯐꯥꯎ ꯐꯪꯉꯣꯏ ꯑꯩꯈꯣꯏ꯫ ꯑꯗꯨꯅ ꯚꯣꯇꯔ ꯇꯔꯟ ꯑꯥꯎꯠꯇꯤ ꯑꯗꯨꯝ ꯌꯥꯝꯃꯛꯀꯅꯦꯕ꯫ ꯑꯗꯨꯅ ꯉꯁꯥꯏꯒꯤ ꯊꯥꯡꯉꯩ ꯁꯦꯡꯅ ꯑꯩꯈꯣꯏꯗꯤ ꯚꯣꯠꯁꯤ ꯕꯣꯏꯀꯣꯠ ꯇꯧꯔꯒꯦ ꯀꯥꯏꯅ ꯀꯨꯀꯤ ꯀꯥꯡꯕꯨ ꯈꯔ ꯃꯣꯏꯒꯤ ꯀꯔꯤ ꯍꯥꯏꯇꯥꯔꯦ, ꯃꯤꯂꯤꯇꯦꯟ ꯒ꯭ꯔꯨꯞ ꯑꯣꯏꯕ ꯌꯥꯏ, ꯑꯃ ꯑꯣꯏꯕ ꯌꯥꯏ, ꯇꯧꯔꯛꯄ ꯁꯝ ꯄꯥꯔꯇꯤꯀꯨꯂꯔ ꯕꯨꯠ ꯈꯔꯗ ꯇꯁꯦꯡꯅ ꯃꯗꯨ ꯌꯥꯗ꯭ꯔꯦ ꯈꯪꯉꯕ ꯃꯇꯥꯡꯗꯨꯗ ꯚꯣꯇꯔ ꯇꯔꯟ ꯑꯥꯎꯠ ꯅꯦꯝꯃꯛꯄ ꯌꯥꯏ꯫ ꯑꯗꯨꯒ ꯅꯣꯔꯃꯦꯂꯤ ꯑꯇꯩꯗꯗꯤ ꯉꯁꯥꯏꯒꯤ ꯕꯨꯠ ꯀꯦꯞꯆꯔꯤꯡ ꯇꯧꯕꯁꯤꯡꯁꯤꯗꯤ ꯚꯣꯇꯔ ꯇꯔꯟ ꯑꯥꯎꯠꯁꯦ ꯑꯗꯨꯝ ꯌꯥꯝꯒꯅꯤ꯫ ꯑꯗꯨꯅ ꯑꯩꯈꯣꯏꯒꯤ ꯇꯝꯄꯥꯛꯇꯁꯨ ꯉꯁꯥꯏꯒꯤ ꯚꯣꯠ, ꯇꯝꯄꯥꯛꯇꯗꯤ ꯇꯁꯦꯡꯅ ꯊꯥꯗꯕ ꯃꯤꯅ ꯃꯁꯤꯡ ꯍꯦꯜꯂꯤꯅꯦꯕ꯫ ꯄ꯭ꯔꯣꯛꯁꯤ ꯊꯥꯗꯕ ꯃꯤꯗꯨ ꯀꯔꯤꯒꯨꯝꯕ ꯕꯨꯠ ꯈꯔꯗ ꯀꯅꯥꯒꯨꯝꯕ ꯈꯔꯅ ꯇꯧꯔꯝꯕ ꯌꯥꯏ, ꯑꯗꯨꯒꯤꯗꯤ ꯑꯩꯈꯣꯏ ꯇꯧꯅꯩ ꯋꯥꯔꯤ ꯂꯩꯀꯣ꯫ ꯆꯤꯡꯒꯤꯗꯤ ꯃꯗꯨꯅ ꯉꯁꯥꯏꯒꯤ ꯅꯣꯔꯃꯦꯜ ꯑꯣꯏꯔꯒ ꯑꯦꯛꯁꯦꯞꯁꯟ ꯑꯣꯏꯅ ꯃꯌꯥꯝ ꯄꯨꯝꯅꯃꯛꯅ ꯚꯣꯠ ꯊꯥꯗꯕꯗꯨꯅ ꯑꯦꯛꯁꯦꯞꯁꯟ ꯑꯣꯏꯗꯣꯏꯅꯦꯕ꯫ ꯑꯗꯨꯅ ꯍꯥꯏꯔꯤꯕ ꯄꯣꯠꯁꯤ ꯍꯌꯦꯡꯒꯤ ꯏꯂꯦꯛꯁꯟ ꯃꯃꯥꯡꯗ ꯇꯧꯈ꯭ꯔꯤꯕ ꯇ꯭ꯔꯦꯟꯗꯨꯗꯒꯤ ꯍꯥꯏꯖꯕꯩ ꯋꯥꯅꯤ, ꯍꯌꯦꯡ ꯃꯁꯤ ꯈꯪꯍꯣꯡ ꯍꯣꯡꯅꯤ ꯍꯥꯏꯕ ꯀꯔꯤꯝꯇ ꯂꯩꯇꯦ꯫ ꯑꯗꯨꯅ ꯍꯣꯡꯁꯨ ꯍꯣꯡꯉꯣꯏ, ꯑꯗꯨꯕꯨ ꯉꯁꯥꯏꯒꯤ ꯑꯩꯈꯣꯏꯅ ꯚꯥꯏꯂꯦꯟꯁ ꯊꯣꯛꯇꯕ ꯍꯥꯏꯕꯗꯨꯗꯤ ꯁꯨꯝ ꯇꯧꯗꯅꯗ ꯂꯥꯛꯑꯕꯅꯤꯅ, ꯉꯁꯥꯏꯒꯤ ꯑꯟꯗꯔꯒ꯭ꯔꯥꯎꯟ ꯈꯨꯠꯂꯥꯏ ꯄꯥꯏꯕ ꯃꯌꯥꯝꯁꯤꯅ ꯃꯣꯏꯅ ꯑꯗꯨꯝ ꯁ꯭ꯄꯣꯟꯁꯔ ꯇꯧꯔ ꯇꯧꯔꯒ ꯃꯣꯏꯅ ꯑꯗꯨꯝ ꯀꯥꯔꯛꯏꯕꯅꯤꯅ, ꯉꯁꯥꯏꯒꯤ ꯃꯣꯏꯒꯤ ꯊꯕꯛꯇꯨ ꯃꯣꯏꯅ ꯑꯗꯨꯝ ꯇꯧꯖꯔꯛꯀꯅꯤ꯫ ꯃꯣꯏꯅ ꯆꯪꯕ ꯉꯝꯗꯕ ꯑꯦꯔꯤꯌꯥꯗꯨꯗꯅ ꯑꯇꯣꯞꯄ ꯆꯪꯕ ꯉꯝꯕ ꯈꯔꯗꯨꯅ ꯑꯗꯨꯝ ꯇꯧꯔꯛꯀꯅꯤ꯫ ꯑꯗꯨꯗ ꯑꯗꯨꯝ ꯌꯦꯡꯉꯒ ꯚꯣꯠꯁꯤ ꯂꯣꯏꯁꯤꯟꯈꯤꯕ ꯉꯥꯛꯇꯅꯦꯕ꯫ ꯑꯗꯨꯅ ꯆꯤꯡꯒꯤ ꯂꯩꯔꯤꯕ ꯚꯣꯇꯔ ꯇꯔꯟ ꯑꯥꯎꯠꯁꯤ ꯑꯩꯅ ꯈꯟꯕꯗ ꯌꯥꯝꯅ ꯄꯪꯅꯦꯝ ꯅꯦꯝꯃꯣꯏ꯫ ꯑꯗꯨꯒ ꯏꯂꯦꯛꯁꯟꯁꯤ ꯉꯁꯥꯏꯒꯤ ꯐꯦꯁꯇꯤꯚꯦꯜꯅꯤ ꯍꯥꯏꯕꯗꯣ, ꯃꯗꯨꯗꯤ ꯃꯅꯤꯄꯨꯔ ꯇ꯭ꯔꯥꯏꯕꯦꯜꯁꯨ ꯃꯩꯇꯩꯁꯨ ꯀꯩꯁꯨ ꯑꯩꯈꯣꯏ ꯀꯝꯃ꯭ꯌꯨꯅꯤꯇꯤ ꯂꯣꯏꯅꯃꯛꯅ ꯃꯁꯤ ꯐꯦꯁꯇꯤꯚꯦꯜꯁꯤ ꯅꯨꯡꯉꯥꯏꯕ ꯑꯃ ꯑꯣꯏꯅ ꯂꯧꯋꯤ꯫ ꯑꯩꯈꯣꯏ ꯂꯝꯁꯤ ꯐꯦꯁꯇꯤꯚꯦꯜ ꯄꯥꯝꯕꯅꯤ꯫ ꯑꯗꯨꯅ ꯏꯂꯦꯛꯁꯟꯁꯤ ꯉꯁꯥꯏꯒꯤ ꯀꯨꯝꯍꯩꯅꯤ, ꯃꯁꯤꯗ ꯆꯥꯕ ꯊꯛꯄ ꯑꯗꯒꯤ ꯃꯌꯥꯝ ꯄꯨꯕ, ꯆꯦꯟꯃꯤꯟꯅꯕ, ꯆꯦꯟꯕ ꯆꯣꯡꯕ, ꯑꯗꯨꯗ ꯑꯩꯈꯣꯏ ꯄꯥꯝꯖꯩ꯫ ꯑꯗꯨꯅ ꯂꯩꯕꯥꯛꯀꯤ ꯂꯩꯔꯤꯕ ꯏꯁꯨ ꯍꯥꯠꯅꯔꯤꯕ ꯈꯣꯠꯅ ꯌꯥꯝ ꯅꯨꯡꯉꯥꯏꯇꯦ ꯍꯥꯏꯔꯝꯕ ꯋꯥꯅꯤ꯫ ꯚꯣꯠ ꯃꯌꯥ ꯌꯧꯔꯛꯑꯀꯥꯟꯗꯗꯤ ꯍꯟꯗꯛ ꯇꯝꯄꯥꯛꯇ ꯇꯧꯔꯤꯗꯨꯅꯤ꯫ ꯀꯩꯁꯨ ꯅꯠꯇꯕ ꯏꯂꯦꯛꯁꯟꯗꯨꯒꯤ ꯃꯥꯏ ꯃꯥꯏ ꯑꯉꯝ ꯇꯥꯟꯅꯅꯕ ꯍꯣꯠꯅꯕꯗ ꯉꯥꯏꯍꯥꯛꯇꯨꯗꯤ ꯀꯥꯎꯋꯦꯕ꯫ ꯑꯗꯨꯅ ꯁꯤꯒꯨꯝꯕꯒꯤ ꯁꯤꯃꯥꯏꯅ ꯇꯧꯗꯅ ꯀꯨꯝꯍꯩ ꯑꯣꯏꯅ ꯑꯗꯨꯝ ꯇꯧꯅꯕꯅꯤꯅ ꯃꯌꯥꯝꯗꯣ ꯑꯗꯨꯝ ꯅꯨꯡꯉꯥꯏꯕꯣꯏ ꯀꯔꯤꯕꯣꯏ꯫ ꯇꯁꯦꯡꯅ ꯃꯁꯤ ꯐꯦꯁꯇꯤꯚꯦꯜꯁꯨ ꯐꯦꯁꯇꯤꯚꯦꯜꯅꯤ ꯏꯂꯦꯛꯁꯟ ꯍꯥꯏꯁꯦ꯫ ꯑꯗꯨꯅ ꯚꯣꯇꯔ ꯇꯔꯟ ꯑꯥꯎꯠꯁꯦ ꯑꯩꯈꯣꯏ ꯇꯝꯄꯥꯛꯀꯤꯗꯁꯨ, ꯑꯩꯈꯣꯏ ꯇꯝꯄꯥꯛ ꯍꯥꯏꯒꯗ꯭ꯔꯥ, ꯏꯟꯅꯔꯒꯤꯗꯁꯨ ꯐꯖꯩꯀꯣ꯫ ꯁꯦꯝ ꯆꯤꯡꯒꯤꯗꯁꯨ ꯍꯌꯦꯡ ꯚꯣꯠ ꯐꯖꯅ ꯑꯗꯨꯝ ꯇꯧꯒꯅꯤ, ꯃꯤ ꯌꯥꯝꯅ ꯑꯗꯨꯝ ꯚꯣꯠ ꯊꯥꯗꯔꯛꯀꯅꯤ꯫ ꯑꯗꯨꯒ ꯍꯣꯏ, ꯀꯥꯕ ꯀꯥꯗꯕꯗꯨꯅ ꯉꯁꯥꯏꯒꯤ ꯀꯣꯟꯅ ꯂꯩꯔꯦ, ꯑꯗꯨꯒ ꯚꯣꯠꯇꯤ ꯐꯖꯅ ꯑꯗꯨꯝ ꯄꯥꯡꯊꯣꯛꯈꯤꯅꯦꯅ ꯑꯩ ꯈꯜꯂꯤ꯫ ꯑꯗꯣ ꯏꯚꯟ ꯚꯥꯏꯑꯣꯂꯦꯟꯁ ꯊꯣꯛꯑꯁꯨ ꯚꯣꯠꯇꯤ ꯑꯗꯨꯝ ꯄꯥꯡꯊꯣꯛꯈꯤꯅꯤ, ꯃꯔꯝꯗꯤ ꯑꯩꯈꯣꯏ ꯁ꯭ꯋꯥꯏꯗꯁꯨ ꯉꯥꯏ ꯚꯣꯠ ꯍꯥꯏꯗꯨꯗꯤ ꯚꯣꯠꯅꯤ, ꯇꯧꯗ ꯌꯥꯄꯣꯟꯇꯦꯕ꯫ ꯑꯗꯨꯅ ꯕꯨꯠ ꯑꯃꯗ ꯚꯣꯠ ꯑꯃ ꯐꯥꯎ ꯊꯥꯗꯗ꯭ꯔꯦ ꯍꯥꯏꯗꯅꯁꯨ ꯚꯣꯠꯇꯨ ꯑꯗꯨꯝ ꯇꯧꯈꯤꯅꯦꯕ, ꯚꯣꯠꯇꯨ ꯄꯥꯡꯊꯣꯛ꯫ ꯑꯗꯨꯃꯥꯏꯅ ꯇꯧꯅ ꯌꯥꯝꯅ ꯑꯦꯛꯁꯦꯞꯁꯅꯦꯜ ꯑꯣꯏꯅ ꯀꯔꯤꯒꯨꯝꯕ ꯕꯨꯠ ꯈꯔꯗ ꯌꯥꯝꯅ ꯇꯔꯟ ꯑꯥꯎꯠ ꯂꯣ ꯑꯣꯏꯔꯛꯄ ꯌꯥꯎꯔꯛꯄꯁꯨ ꯌꯥꯏ꯫ ꯍꯧꯖꯤꯛꯀꯤ ꯍꯥꯏꯔꯤꯕ ꯄ꯭ꯔꯦꯁꯔ ꯃꯌꯥꯝꯗꯨꯅ ꯃꯗꯨ ꯑꯩꯈꯣꯏꯅ ꯆꯞ ꯆꯥꯅ ꯁꯤꯅ ꯁꯤꯅꯤ ꯍꯥꯏꯕꯗꯨ ꯄꯥꯕ ꯉꯝꯗ꯭ꯔꯦ꯫ ꯑꯗꯨꯒ ꯅꯣꯔꯃꯦꯂꯤ ꯁꯨꯝ ꯆꯥꯡꯆꯠꯇ ꯌꯦꯡꯕꯗꯗꯤ ꯍꯥꯟꯅꯒꯤ ꯇ꯭ꯔꯦꯗꯤꯁꯟꯗꯨ, ꯇ꯭ꯔꯦꯟꯗꯨ ꯁꯨꯝ ꯌꯦꯡꯉꯨꯔꯒ ꯆꯠꯀꯥꯟꯗꯗꯤ ꯚꯣꯇꯔ ꯇꯔꯟ ꯑꯥꯎꯠ ꯑꯗꯨꯝ ꯌꯥꯝꯒꯅꯤ, ꯚꯣꯠ ꯑꯗꯨꯝ ꯐꯖꯅꯤ, ꯐꯖꯅ ꯑꯗꯨꯝ ꯄꯥꯡꯊꯣꯛꯀꯅꯤꯅ ꯑꯩ ꯈꯜꯂꯤ꯫ ꯚꯣꯇꯔ ꯇꯔꯟ ꯑꯥꯎꯠ ꯌꯥꯝꯅꯤ, ꯚꯣꯠ ꯐꯖꯅ ꯄꯥꯡꯊꯣꯛꯀꯅꯤ ꯍꯥꯏꯅ ꯈꯟꯕꯤ ꯍꯥꯏꯕꯅꯦꯕ꯫ ꯆꯨꯝꯕꯁꯨ ꯑꯣꯏꯁꯅꯨ, ꯑꯣꯖꯥ ꯔꯇꯟ ꯀꯨꯃꯥꯔ, ꯑꯩ ꯑꯣꯖꯥ ꯔꯇꯟꯒꯤꯁꯨ ꯑꯄꯤꯜ ꯇꯨ the voter ꯍꯌꯦꯡꯒꯤꯗ꯫ ꯚꯣꯠꯁꯤ ꯁꯨꯃꯥꯏꯅ ꯇꯧꯏ, ꯀꯥꯈ꯭ꯔꯒ ꯀꯩꯗꯧꯗꯒꯦꯗꯣ, ꯀꯥꯈ꯭ꯔꯒ ꯀꯩꯁꯨ ꯇꯧꯔꯣꯏ, ꯅꯍꯥꯟꯈꯩ ꯇꯧꯔꯤꯗꯣ ꯉꯥꯏ꯫ ꯑꯃ ꯀꯥꯈ꯭ꯔꯅꯤ, ꯚꯣꯠ ꯂꯦꯞꯃꯤꯟꯅꯔꯦ, ꯚꯣꯠ ꯂꯣꯏꯔꯦ, ꯍꯌꯦꯡ ꯚꯣꯠ ꯊꯤꯔꯅꯤ, ꯍꯥꯏꯗꯣꯛꯑꯅꯤ, ꯑꯃ ꯀꯥꯈ꯭ꯔꯅꯤ, MP ꯑꯣꯏꯔꯅꯤ꯫ ꯑꯗꯨꯅ ꯃꯥꯅ ꯑꯗꯨꯝ MP ꯑꯣꯏꯔꯦ, ꯂꯣꯏꯔꯦ꯫ ꯑꯗꯨꯒꯤ ꯃꯇꯨꯡ ꯇꯥꯕꯗ ꯀꯩꯁꯨ ꯑꯦꯛꯁꯄꯦꯛ ꯇꯧꯅꯤꯡꯉꯥꯏꯗꯤ ꯂꯩꯇꯦ, ꯃꯔꯝꯗꯤ ꯑꯃꯈꯛꯇꯅꯤ ꯀꯥꯗꯣꯔꯤꯗꯣ꯫ ꯑꯗꯨꯒ ꯚꯣꯠꯁꯤ ꯇꯁꯦꯡꯅ ꯐ꯭ꯔꯤ ꯑꯦꯟ ꯐꯦꯌꯥꯔ ꯑꯣꯏꯅ ꯊꯥꯗꯕ ꯍꯥꯏꯕꯗꯨꯃꯗꯤ ꯃꯤ ꯈꯨꯗꯤꯡꯃꯛꯀꯤ ꯑꯄꯥꯝꯕꯅꯤ, ꯑꯩꯈꯣꯏꯁꯨ ꯄꯥꯝꯃꯤ꯫ ꯃꯔꯝꯗꯤ ꯆꯤꯡꯒꯤ ꯂꯩꯔꯤꯕ ꯚꯣꯇꯔ ꯃꯌꯥꯝ, ꯄ꯭ꯔꯖꯥ ꯃꯌꯥꯝꯁꯦ ꯇꯁꯦꯡꯅ ꯃꯣꯏꯒꯤ ꯚꯣꯇꯤꯡ ꯔꯥꯏꯠꯁꯤ ꯐꯪꯉꯛꯇꯕꯁꯤ ꯌꯥꯝ ꯀꯨꯏꯔꯦ꯫ ꯑꯗꯣ ꯁꯨꯡꯐꯪ ꯐꯪꯉꯛꯇ꯭ꯔꯕꯅꯤ꯫ ꯑꯗꯨꯅ ꯃꯁꯤ ꯈꯤꯇꯪ ꯆꯨꯝꯊꯣꯛꯄꯤꯗꯅ, ꯃꯁꯤ ꯊꯥꯡꯒꯩꯁꯦꯡꯅ ꯑꯃꯅꯕꯨ ꯀꯥꯔꯁꯨ ꯑꯃꯅꯕꯨ ꯀꯥꯔꯁꯨ ꯌꯥꯝꯅ ꯐꯦꯌꯥꯔ ꯑꯣꯏꯕ ꯃꯑꯣꯡꯗ, ꯐꯤꯌꯥꯔꯂꯦꯁꯂꯤ, ꯑꯀꯤꯕ ꯌꯥꯎꯍꯟꯗꯅ, ꯃꯤꯉꯣꯟꯗ ꯄ꯭ꯔꯦꯁꯔ ꯄꯤꯗꯅ, ꯇꯁꯦꯡꯅ ꯃꯥꯅ ꯊꯥꯗꯅꯤꯡꯕ ꯀꯦꯟꯗꯤꯗꯦꯠꯇꯨꯗ ꯈꯟꯖꯔꯒ ꯊꯥꯗꯖꯕꯒꯤ ꯔꯥꯏꯠꯇꯨ ꯐꯪꯉꯒꯗꯤ, ꯏꯟ ꯀꯣꯔꯁ ꯑꯣꯐ ꯇꯥꯏꯝ ꯑꯐꯕ ꯀꯦꯟꯗꯤꯗꯦꯠ ꯐꯪꯉꯛꯀꯅꯤ꯫ ꯃꯇꯝꯒꯤ ꯃꯇꯨꯡ ꯏꯟꯅ ꯚꯣꯠꯇꯨ ꯐꯖꯔꯛꯀꯅꯤ, ꯗꯦꯃꯣꯀ꯭ꯔꯦꯁꯤꯗꯨ ꯐꯖꯅ ꯆꯠꯂꯦ ꯍꯥꯏꯕꯗꯨ ꯇꯥꯛꯂꯛꯀꯅꯦꯕ꯫ ꯑꯗꯣ ꯍꯧꯖꯤꯛ ꯂꯩꯔꯤꯁꯤꯗꯤ ꯉꯁꯥꯏꯒꯤ ꯃꯃꯤꯡꯗ ꯑꯣꯏꯅ ꯇꯧꯔꯒ ꯁꯨꯝ ꯇꯧꯔꯒ ꯑꯃ ꯀꯥꯈ꯭ꯔꯒ ꯑꯗꯨꯝ ꯂꯣꯏꯈꯤꯕꯒꯤ ꯐꯤꯕꯝꯅꯤ꯫ ꯍꯌꯦꯡ ꯄꯥꯔꯂꯤꯌꯥꯃꯦꯟꯇꯁꯨ ꯀꯩꯁꯨ ꯇꯧꯔꯣꯏ꯫ ꯑꯗꯨꯅ ꯚꯣꯠꯇꯤ ꯍꯥꯃꯨ ꯍꯥꯃꯨꯅꯤ, ꯑꯩꯈꯣꯏꯅ ꯌꯥꯝꯅ ꯃꯥꯟꯕꯩ ꯋꯥꯅꯤ꯫ ꯍꯧꯖꯤꯛ ꯂꯩ ꯐꯤꯕꯝꯁꯤꯅꯤ꯫ ꯃꯁꯤ ꯍꯌꯦꯡ ꯒꯣꯔꯃꯦꯟ, ꯁꯦꯟꯇ꯭ꯔꯦꯜ ꯒꯣꯔꯃꯦꯟꯇ, ꯃꯅꯤꯄꯨꯔꯒꯤ ꯂꯩꯕ ꯁ꯭ꯇꯦꯠ ꯒꯣꯔꯃꯦꯟꯇ ꯑꯐꯕ ꯂꯥꯛꯑꯀꯥꯟꯗ ꯑꯗꯨꯗ ꯆꯥꯎꯈꯠꯂꯛꯀꯅꯤ꯫ It will take some time. ꯑꯗꯨꯒ ꯚꯣꯠꯇꯤ ꯂꯣꯏꯈꯤꯅꯤ꯫ ꯑꯗꯨꯅꯤ ꯑꯩꯅ ꯍꯥꯏꯖꯅꯤꯡꯕ ꯍꯥꯏꯕꯨ꯫ ꯑꯗꯨꯅ ꯐ꯭ꯔꯤ ꯑꯦꯟ ꯐꯤꯌꯥꯔ ꯑꯣꯏꯅ ꯌꯥꯗ꯭ꯔꯕꯒꯤ ꯈꯟꯅꯕꯒꯤ ꯋꯥꯅꯤ꯫ ꯑꯗꯨ ꯐ꯭ꯔꯤ ꯑꯦꯟ ꯐꯤꯌꯥꯔ ꯑꯣꯏꯅ ꯊꯥꯗꯕꯗꯨꯗꯤ ꯊꯥꯗꯍꯟꯕꯤꯌꯨ꯫ ꯑꯗꯨꯅ ꯄꯥꯔꯇꯤ ꯄꯨꯝꯅꯃꯛꯇ, ꯒ꯭ꯔꯨꯞ ꯄꯨꯝꯅꯃꯛꯇ ꯃꯗꯨ ꯑꯣꯏꯗꯅꯕ, ꯑꯗꯨꯒ ꯒꯣꯔꯃꯦꯟꯅꯁꯨ ꯃꯗꯨ ꯏꯂꯦꯛꯁꯟ ꯀꯃꯤꯁꯟ ꯍꯥꯏꯕ ꯑꯃꯁꯨ ꯆꯥꯎꯅ ꯂꯩꯔꯤ꯫ ꯑꯗꯨꯅ ꯃꯗꯨꯗꯤ ꯑꯣꯏꯍꯟꯅꯤꯡꯉꯤ, ꯃꯗꯨꯗꯤ ꯑꯩꯈꯣꯏ ꯈꯨꯗꯤꯡꯃꯛꯅ ꯄꯥꯝꯃꯤ꯫ ꯑꯗꯨ ꯈꯛꯇꯅꯤ ꯑꯩꯈꯣꯏꯅ ꯍꯥꯏꯅꯤꯡꯕ꯫ ꯌꯥꯝ ꯐꯖꯩ꯫ ꯍꯌꯦꯡꯒꯤ ꯏꯂꯦꯛꯁꯟꯁꯦ ꯐ꯭ꯔꯤ ꯑꯦꯟ ꯐꯦꯌꯔ ꯏꯂꯦꯛꯁꯟ ꯑꯣꯏꯕ